ꯑꯍꯥꯟꯕꯃꯛꯇꯗ ꯃꯌꯥꯝꯕꯨ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯩꯅ ꯌꯥꯝꯅ ꯀꯥꯟꯅꯔꯕ ꯒꯣꯔꯃꯦꯟ ꯖꯣꯕꯀꯤ ꯂꯦꯇꯦꯁ ꯚꯦꯀꯦꯟꯁꯤꯒꯤ ꯃꯇꯥꯡꯗ ꯚꯤꯗꯤꯑꯣ ꯑꯅꯧꯕ ꯄꯨꯖꯔꯛꯂꯤ꯫ ꯑꯗꯨꯒ ꯑꯩꯅ ꯄꯨꯖꯔꯛꯂꯤꯕ ꯒꯣꯔꯃꯦꯟ ꯖꯣꯕꯀꯤ ꯚꯦꯀꯦꯟꯁꯤ ꯑꯁꯤꯒꯤ ꯃꯇꯥꯡꯗ ꯀꯃꯥꯏꯅ ꯄ꯭ꯔꯤꯄꯦꯌꯔ ꯇꯧꯒꯅꯤ, ꯀꯔꯤ ꯀꯔꯤ ꯂꯥꯏꯔꯤꯛ ꯄꯥꯒꯅꯤ ꯍꯥꯏꯕꯅꯆꯤꯡꯕ ꯑꯗꯨꯒꯤ ꯒꯥꯏꯗꯁꯨ ꯃꯌꯥꯝꯗ ꯄꯤꯖꯒꯦ꯫ ꯃꯌꯥꯝꯅ ꯆꯦꯅꯦꯜꯁꯤꯕꯨ ꯅꯧꯅ ꯊꯦꯡꯅꯕꯤꯕ ꯑꯣꯏꯔꯗꯤ ꯆꯦꯅꯦꯜꯁꯦ ꯁꯕꯁꯀ꯭ꯔꯥꯏꯕ ꯇꯧꯁꯤꯟꯕꯤꯔꯝꯃꯨ, ꯚꯤꯗꯤꯑꯣꯁꯦ ꯂꯥꯏꯛ ꯇꯧꯔꯒ ꯑꯗꯣꯝ ꯑꯗꯣꯝꯅ ꯊꯥꯕꯤꯒꯗꯕ ꯊꯕꯛꯇꯨꯒꯤ ꯃꯇꯥꯡꯗ ꯂꯥꯏꯔꯤꯛ ꯂꯧꯅꯤꯡꯕ ꯇꯥꯔꯒꯗꯤ, PDF ꯑꯣꯏꯅ ꯂꯧꯅꯤꯡꯕ ꯇꯥꯔꯒꯗꯤ ꯀꯃꯦꯟ ꯁꯦꯛꯁꯟꯗꯁꯨ ꯍꯥꯏꯕꯤꯔꯝꯃꯨ꯫ ꯀꯃꯥꯏꯅ ꯐꯪꯒꯅꯤ ꯍꯥꯏꯕꯒꯤ ꯃꯇꯥꯡꯗꯨ ꯑꯩ ꯚꯤꯗꯤꯑꯣꯁꯤꯗꯁꯨ ꯍꯥꯏꯖꯒꯦ꯫ ꯑꯗꯨꯒ ꯊꯕꯛ ꯍꯧꯖꯤꯛ ꯍꯧꯖꯤꯛ ꯊꯥꯖꯤꯟꯕ ꯌꯥꯔꯤꯕ ꯊꯕꯛꯁꯤꯡꯁꯨ ꯀꯔꯤ ꯀꯔꯤꯅꯣ ꯍꯥꯏꯕꯗꯣ ꯑꯩ ꯃꯌꯥꯝꯗ ꯍꯥꯏꯐꯦꯠ ꯇꯦꯟꯇꯛꯅ ꯊꯝꯖꯒꯦ꯫ ꯑꯒꯅꯤꯄꯠ ꯏꯟꯗꯤꯌꯟ ꯑꯥꯔꯃꯤꯒꯤ ꯍꯧꯖꯤꯛ ꯐꯣꯔꯝ ꯊꯥꯖꯤꯟꯕ ꯌꯥꯔꯤ꯫ ꯑꯁꯥꯝ ꯔꯥꯏꯐꯜꯒꯤ ꯔꯤꯀ꯭ꯔꯨꯠꯃꯦꯟ ꯇꯦꯛꯅꯤꯀꯦꯜ ꯑꯃꯗꯤ ꯇ꯭ꯔꯦꯗꯁꯃꯦꯟꯒꯤ 10 ꯄꯥꯁ, 12 ꯄꯥꯁꯀꯤ ꯊꯕꯛꯁꯤꯡ ꯀꯧꯔꯤ꯫ ꯑꯗꯨꯒ ꯑꯥꯔꯃꯤ ꯑꯣꯔꯗꯤꯅꯥꯟꯁ ꯀꯣꯔꯞꯀꯤ ꯑꯣꯏꯅ ꯃꯦꯇꯔꯤꯌꯦꯜ ꯑꯦꯁꯤꯁꯇꯦꯟꯒꯤ ꯇꯥꯏꯞꯇ ꯊꯕꯛ ꯀꯧꯔꯤ꯫ ꯑꯥꯔꯃꯤ ꯑꯣꯔꯗꯤꯅꯥꯟꯁ ꯀꯣꯔꯞꯀꯤꯁꯨ ꯍꯧꯖꯤꯛ ꯐꯣꯔꯝ ꯊꯥꯖꯤꯟꯕ ꯌꯥꯔꯤ꯫ ꯍꯥꯏꯔꯤꯕ ꯊꯕꯛ ꯑꯍꯨꯝꯁꯤꯒꯤ ꯃꯇꯥꯡꯗ ꯇꯦꯟꯇꯛꯅ ꯋꯥꯐꯝ ꯈꯔ ꯊꯝꯖꯒꯦ꯫ ꯏꯟꯗꯤꯌꯟ ꯑꯥꯔꯃꯤ ꯑꯒꯅꯤꯄꯠ ꯔꯤꯀ꯭ꯔꯨꯠꯃꯦꯟ ꯑꯁꯤ 8 ꯄꯥꯁꯀꯤꯁꯨ ꯂꯩ, 10 ꯄꯥꯁꯀꯤꯁꯨ ꯂꯩ, 12 ꯄꯥꯁꯀꯤꯁꯨ ꯂꯩ꯫ 8 ꯄꯥꯁꯁꯤꯅ ꯇ꯭ꯔꯦꯗꯁꯃꯦꯟꯒꯤꯅꯤ꯫ 8 ꯄꯥꯁꯄꯨ ꯇꯧꯔꯗꯤ ꯌꯥꯔꯦ꯫ ꯑꯗꯨꯒ 10 ꯄꯥꯁꯀꯤꯁꯨ 10 ꯄꯥꯁꯇꯪ ꯇꯧꯔꯒ ꯌꯥꯔꯦ, ꯁꯤꯁꯨ ꯇ꯭ꯔꯦꯗꯁꯃꯦꯟꯒꯤꯅꯤ꯫ ꯑꯗꯨꯒ GDꯒꯤꯁꯨ 10 ꯄꯥꯁꯅ ꯌꯥꯏ꯫ ꯑꯗꯨꯒ 12 ꯄꯥꯁꯁꯤꯅ ꯑꯥꯔꯃꯤ ꯇꯦꯛꯅꯤꯀꯦꯜꯒꯤꯅꯤ꯫ ꯑꯗꯨꯕꯨ ꯍꯟꯗꯛꯀꯤ ꯏꯟꯗꯤꯌꯟ ꯑꯥꯔꯃꯤꯒꯤ ꯑꯦꯖ ꯔꯤꯂꯦꯛꯁꯦꯁꯟꯗꯤ ꯄꯤꯔꯛꯇꯦ꯫ ꯃꯣꯏꯒꯤ ꯑꯦꯖ ꯂꯤꯃꯤꯠ ꯑꯁꯤ 17 ꯍꯥꯐꯇꯩꯅ 21 ꯌꯔꯁ ꯐꯥꯎꯅꯤ꯫ ꯃꯥꯒꯤ ꯂꯥꯁ ꯗꯦꯠꯁꯤ ꯃꯥꯔꯆ 15ꯗ ꯑꯣꯏꯒꯅꯤ꯫ ꯑꯦꯛꯖꯥꯝ ꯁꯦꯟꯇꯔ ꯏꯝꯐꯥꯜꯗ ꯇꯥꯒꯅꯤ, ꯑꯗꯨꯝ ꯃꯅꯤꯄꯨꯔꯗ ꯇꯥꯒꯅꯤ꯫ ꯑꯗꯨꯒ ꯑꯦꯛꯖꯥꯝꯁꯤ 17 ꯑꯦꯄ꯭ꯔꯤꯜꯗꯒꯤ ꯍꯧꯒꯅꯤ, ꯃꯥꯒꯤ ꯑꯦꯛꯖꯥꯝ ꯇꯧꯕ ꯍꯧꯕꯁꯤ꯫ ꯑꯗꯨꯒ ꯑꯥꯔꯃꯤꯒꯤ ꯑꯒꯅꯤꯄꯠꯀꯤꯁꯦ ꯄꯦꯇꯔꯟ ꯆꯦꯟꯖ ꯇꯧꯈ꯭ꯔꯕꯅꯤ꯫ ꯑꯩ ꯏꯟꯗꯤꯌꯟ ꯑꯒꯅꯤꯄꯠ ꯑꯥꯔꯃꯤꯒꯤ ꯚꯤꯗꯤꯑꯣ ꯁꯦꯝꯖꯈ꯭ꯔꯕꯅꯤ꯫ ꯍꯧꯖꯤꯛꯇꯤ ꯏꯟꯗꯤꯌꯟ ꯑꯥꯔꯃꯤꯒꯤ ꯑꯒꯅꯤꯄꯠꯀꯤ ꯑꯦꯟꯇ꯭ꯔꯤꯁꯤ ꯍꯧꯖꯤꯛ ꯀꯩꯅꯣ ꯔꯤꯇꯟ ꯍꯥꯟꯅ ꯇꯧꯔꯕꯅꯤ꯫ ꯑꯗꯨꯅ ꯔꯤꯇꯟꯒꯤ ꯄ꯭ꯔꯤꯄꯦꯔꯦꯁꯟꯒꯤꯁꯨ ꯀꯥꯟꯅꯅꯕ ꯂꯥꯏꯔꯤꯛꯁꯤꯡ ꯀꯔꯤ ꯀꯔꯤ ꯄꯥꯒꯅꯤ ꯍꯥꯏꯗꯨꯁꯨ ꯑꯩ ꯚꯤꯗꯤꯑꯣꯁꯤꯗ ꯃꯌꯥꯝꯗ ꯊꯝꯖꯒꯦ꯫ ꯑꯗꯣ ꯑꯁꯥꯝ ꯔꯥꯏꯐꯜ ꯇꯦꯛꯅꯤꯀꯦꯜ ꯑꯃꯗꯤ ꯇ꯭ꯔꯦꯗꯁꯃꯦꯟ ꯔꯤꯀ꯭ꯔꯨꯠꯃꯦꯟ 2023ꯒꯤꯁꯨ ꯄꯣꯁ ꯚꯦꯀꯦꯟꯁꯤ 10 ꯄꯥꯁ, 12 ꯄꯥꯁꯀꯤ ꯄꯣꯁ ꯃꯈꯜ ꯃꯌꯥꯝ ꯀꯧꯔꯤ꯫ ꯀꯨꯛꯅꯆꯤꯡꯕ, ꯕꯥꯔꯕꯔ, ꯑꯥꯔꯃꯔꯔꯅꯆꯤꯡꯕ ꯊꯕꯛ ꯈꯔ ꯀꯧꯔꯤ꯫ ꯃꯥꯒꯤ ꯑꯦꯖ ꯂꯤꯃꯤꯠ ꯑꯁꯤ 18 ꯌꯔꯁꯇꯩꯅ 23 ꯌꯔꯁꯅꯤ꯫ ꯑꯗꯨꯒ ꯃꯥꯒꯤ ꯐꯣꯔꯝ ꯊꯥꯖꯤꯟꯕꯒꯤ ꯂꯥꯁ ꯗꯦꯠꯁꯤ 19 ꯃꯥꯔꯆ ꯑꯣꯏꯒꯅꯤ꯫ ꯑꯗꯨꯒ ꯃꯥꯒꯤ ꯑꯦꯛꯖꯥꯝ ꯁꯦꯟꯇꯔꯁꯤ ꯅꯣꯔꯠ ꯏꯁ ꯃꯅꯨꯡꯗ ꯑꯣꯏꯒꯅꯤ꯫ ꯑꯗꯣ ꯑꯁꯥꯝ ꯔꯥꯏꯐꯜꯒꯤꯁꯨ ꯑꯩꯅ ꯚꯤꯗꯤꯑꯣ ꯁꯦꯝꯖꯈ꯭ꯔꯕꯅꯤ꯫ ꯑꯁꯥꯝ ꯔꯥꯏꯐꯜꯒꯤ ꯚꯤꯗꯤꯑꯣ ꯌꯦꯡꯗ꯭ꯔꯤꯕ ꯑꯣꯏꯔꯒꯗꯤ ꯐꯨꯜ ꯗꯤꯇꯦꯜꯁꯀꯤꯗꯃꯛꯇ ꯑꯗꯨꯒꯤ ꯚꯤꯗꯤꯑꯣꯗꯨ ꯌꯦꯡꯕꯤꯔꯣ꯫ ꯑꯥꯔꯃꯤ ꯑꯣꯔꯗꯤꯅꯥꯟꯁ ꯀꯣꯔꯞ ꯇ꯭ꯔꯦꯗꯁꯃꯦꯟ ꯑꯃꯗꯤ ꯐꯥꯌꯔꯃꯦꯟꯒꯤ ꯔꯤꯀ꯭ꯔꯨꯠꯃꯦꯟꯁꯨ ꯀꯧꯔꯤ꯫ ꯃꯁꯤꯗꯤ 10 ꯄꯥꯁꯀꯤ ꯊꯕꯛꯅꯤ꯫ ꯑꯦꯖ ꯂꯤꯃꯤꯠ ꯑꯁꯤ 18 ꯌꯔꯁꯇꯅ 25 ꯌꯔꯁ ꯐꯥꯎꯅꯤ꯫ ꯑꯗꯨꯒ ꯃꯥꯒꯤ ꯂꯥꯁ ꯗꯦꯠꯁꯤ ꯐꯦꯕ꯭ꯔꯨꯋꯥꯔꯤ 26ꯇ ꯑꯣꯏꯒꯅꯤ꯫ ꯑꯦꯛꯖꯥꯝ ꯁꯦꯟꯇꯔ ꯒꯨꯋꯥꯍꯥꯇꯤꯗ ꯇꯥꯒꯅꯤ꯫ ꯑꯗꯨꯒ ꯏꯟꯗꯤꯌꯥꯟ ꯑꯥꯔꯃꯤꯒꯤꯁꯤ ꯂꯥꯁ ꯗꯦꯠꯁꯤ 15 ꯃꯥꯔꯆꯇꯅꯤ꯫ ꯍꯧꯖꯤꯛ ꯐꯣꯝ ꯊꯥꯖꯤꯟꯕ ꯂꯣꯏ ꯌꯥꯔꯤ꯫ ꯑꯣꯟꯂꯥꯏꯟ ꯑꯦꯛꯖꯥꯝꯁꯤ 17 ꯑꯦꯄ꯭ꯔꯤꯜ ꯑꯗꯨꯋꯥꯏꯗꯒꯤ ꯍꯧꯒꯅꯤ꯫ ꯑꯗꯣ ꯃꯤ ꯑꯃꯒ, ꯀꯦꯟꯗꯤꯗꯦꯠ ꯑꯃꯒ ꯀꯦꯟꯗꯤꯗꯦꯠ ꯑꯃꯒ ꯑꯦꯛꯖꯥꯝ ꯃꯥꯟꯅꯗꯕ ꯌꯥꯏ꯫ ꯍꯥꯏꯗꯤ ꯔꯤꯇꯟ ꯍꯥꯟꯅ ꯇꯧꯕꯅꯤꯅ ꯑꯦꯛꯖꯥꯝꯁꯤ ꯑꯣꯟꯂꯥꯏꯟ ꯀꯝꯄ꯭ꯌꯨꯇꯔ ꯕꯦꯁ ꯑꯦꯛꯖꯥꯝ ꯇꯧꯒꯗꯣꯏꯅꯤ ꯂꯣꯏꯅ꯫ ꯑꯗꯨꯒ ꯍꯧꯖꯤꯛ ꯁ꯭ꯇꯥꯐ ꯁꯦꯂꯦꯛꯁꯟ ꯀꯃꯤꯁꯟ, SSCꯅ ꯂꯧꯕ ꯊꯕꯛꯁꯤꯡꯒꯤ ꯅꯣꯇꯤꯁ ꯑꯃ ꯃꯌꯥꯝꯗ ꯊꯝꯖꯒꯦ꯫ ꯀꯝꯕꯥꯏꯟ ꯒ꯭ꯔꯦꯖꯨꯋꯦꯠ ꯂꯦꯚꯦꯜ, CGLꯒꯤ ꯇꯌꯥꯔ 2ꯒꯤ ꯑꯦꯛꯖꯥꯝ ꯑꯁꯤ ꯃꯥꯔꯆ 2 ꯑꯃꯗꯤ ꯃꯥꯔꯆ 7ꯁꯤꯒꯤ ꯃꯅꯨꯡꯗ ꯇꯧꯒꯅꯤ꯫ ꯑꯗꯨꯒ SSCꯒꯤ Combined Higher Secondary Level Tier 1, 2022ꯒꯤ tyre 1 exam ꯑꯁꯤ ꯃꯥꯔꯆ 9ꯗꯩꯅ ꯃꯥꯔꯆ 21 ꯐꯥꯎꯒꯤ ꯃꯅꯨꯡꯗ ꯑꯦꯛꯖꯥꯝ ꯇꯧꯔꯅꯤ ꯍꯥꯏꯅ ꯅꯣꯇꯤꯐꯤꯀꯦꯁꯟ ꯊꯣꯛꯑꯦ꯫ ꯑꯁꯤꯒꯤꯁꯨ ꯃꯊꯛꯇ ꯑꯃ SSCꯒꯤ MTSꯀꯤ ꯑꯦꯛꯖꯥꯝꯗꯨꯁꯨ ꯑꯦꯄ꯭ꯔꯤꯜ ꯊꯥꯗ ꯇꯧꯒꯅꯤ꯫ ꯑꯗꯨ ꯅꯣꯇꯤꯐꯤꯀꯦꯁꯟꯗꯗꯤ ꯌꯥꯎꯔꯛꯇ꯭ꯔꯦ, ꯑꯗꯨꯏꯁꯨ ꯃꯌꯥꯝ ꯈꯪꯅꯕ ꯑꯩꯅ ꯃꯦꯟꯖꯕꯅꯤ ꯋꯥꯍꯩ꯫ ꯑꯗꯣ ꯑꯁꯥꯝ ꯔꯥꯏꯐꯜꯒꯤꯁꯨ ꯑꯩꯅ ꯚꯤꯗꯤꯑꯣ ꯁꯦꯝꯖꯈ꯭ꯔꯕꯅꯤ꯫ ꯂꯥꯁ ꯗꯦꯠ 19 ꯑꯦꯄ꯭ꯔꯤꯜꯅꯤ, ꯑꯗꯨꯒ ꯂꯥꯁ ꯗꯦꯠꯁꯤ 19 ꯃꯥꯔꯆꯅꯤ꯫ ꯑꯗꯨꯒ ꯃꯌꯥꯝꯅ ꯑꯦꯅꯤ ꯒꯣꯚꯔꯟꯃꯦꯟꯠ ꯖꯣꯕꯀꯤ ꯄ꯭ꯔꯤꯄꯦꯌꯔ ꯇꯧꯕ ꯃꯇꯝꯗ ꯈ꯭ꯋꯥꯏꯗꯒꯤ ꯃꯔꯨꯑꯣꯏꯕ ꯑꯦꯞ ꯑꯁꯤ ꯇꯦꯁꯕꯨꯛꯅꯤ꯫ ꯇꯦꯁꯕꯨꯛ ꯑꯦꯞꯁꯦ ꯗꯥꯎꯟꯂꯣꯗ ꯇꯧꯗ꯭ꯔꯤꯕ ꯀꯦꯟꯗꯤꯗꯦꯠ ꯌꯥꯎꯕꯤꯔꯒꯗꯤ ꯇꯦꯁꯕꯨꯛ ꯑꯦꯞ ꯑꯁꯤ ꯗꯥꯎꯟꯂꯣꯗ ꯇꯧꯕꯤꯔꯣ꯫ ꯑꯗꯨꯒ ꯇꯦꯁꯕꯨꯛꯁꯤꯗ ꯑꯩꯈꯣꯏꯅ ꯄꯥꯁ ꯂꯩꯕ ꯃꯇꯝꯗ ꯑꯩꯈꯣꯏꯅ ꯐꯪꯗꯣꯏꯕ ꯀꯥꯟꯅꯕꯗꯤ ꯀꯔꯤ ꯀꯔꯤꯅꯣ ꯍꯥꯏꯕ ꯃꯇꯝꯗ, ꯒꯣꯚꯔꯟꯃꯦꯟꯠ ꯖꯣꯕ ꯈꯨꯗꯤꯡꯃꯛꯀꯤ ꯇꯦꯁ ꯁꯤꯔꯤꯁ ꯐꯪꯒꯅꯤ, ꯃꯥꯒꯤ ꯄ꯭ꯔꯤꯚꯤꯌꯁ ꯌꯔ ꯀꯣꯏꯁꯟꯁꯤꯡ ꯂꯣꯏꯅ ꯐꯪꯒꯅꯤ, ꯑꯗꯨꯒ ꯃꯥꯒꯤ ꯃꯣꯗꯦꯜ ꯀꯣꯏꯁꯟ ꯍꯥꯏꯕꯁꯨ ꯌꯥꯔꯦ, ꯃꯣꯗꯦꯜ ꯀꯣꯏꯁꯟ ꯍꯪꯉꯛꯄ ꯌꯥꯕ ꯀꯣꯏꯁꯟꯁꯤꯡ ꯁꯕꯖꯦꯛ ꯋꯥꯏꯁ, ꯇꯣꯄꯤꯛ ꯋꯥꯏꯁ ꯂꯣꯏꯅ ꯇꯣꯉꯥꯟ ꯇꯣꯉꯥꯟꯅ ꯄꯤꯒꯅꯤ꯫ ꯁꯤꯗ ꯍꯧꯖꯤꯛ ꯃꯔꯨꯑꯣꯏꯅ ꯍꯧꯖꯤꯛ ꯐꯣꯀꯁ ꯄꯤꯗꯣꯏꯁꯦ SSC GDꯒꯤ ꯑꯦꯛꯖꯥꯝꯁꯨ ꯂꯥꯛꯑꯅꯤ ꯍꯧꯖꯤꯛ ꯑꯅꯧꯕ꯫ SSC CHSLꯁꯨ ꯃꯥꯔꯆꯇꯅꯤ ꯑꯦꯛꯖꯥꯝ ꯇꯥꯗꯣꯏꯁꯦ, SSC MTS ꯑꯦꯄ꯭ꯔꯤꯜꯗꯅꯤ ꯇꯥꯗꯣꯏꯁꯦ, ꯑꯗꯨꯒ SSCꯒꯤ CGL, combine graduate ꯂꯦꯚꯦꯜꯁꯨ ꯃꯥꯔꯆꯇ ꯇꯧꯒꯗꯣꯏꯅꯤ꯫ ꯍꯥꯏꯔꯤꯕ ꯊꯕꯛ ꯃꯌꯥꯝꯁꯤꯒꯤ ꯇꯦꯁ ꯁꯤꯔꯤꯁ ꯊꯥꯕꯒꯤ ꯈ꯭ꯋꯥꯏꯗꯒꯤ ꯃꯔꯨꯑꯣꯏꯕ ꯄ꯭ꯂꯦꯠꯐꯣꯝꯁꯤ ꯇꯦꯁꯕꯨꯛ ꯄꯥꯁꯁꯤꯅꯤ꯫ ꯇꯦꯁꯕꯨꯛꯁꯤꯗ ꯃꯥꯒꯤ ꯍꯧꯖꯤꯛ ꯂꯤꯃꯤꯇꯦꯠ ꯄꯦꯔꯤꯌꯗꯀꯤ ꯁꯦꯜ ꯇꯧꯔꯤ꯫ 22 ꯐꯦꯕ꯭ꯔꯨꯋꯥꯔꯤꯗꯩꯅ 24 ꯐꯦꯕ꯭ꯔꯨꯋꯥꯔꯤ ꯐꯥꯎꯒꯤ ꯃꯅꯨꯡꯗ ꯃꯥꯒꯤ ꯇꯦꯁꯕꯨꯛ ꯄꯥꯁꯀꯤ ꯑꯣꯐꯔ ꯄꯤꯔꯤ꯫ ꯁꯤꯒꯤ ꯇꯦꯁꯕꯨꯛ ꯄꯥꯁꯁꯦ ꯃꯌꯥꯝ ꯂꯧꯁꯤꯟꯕꯤꯍꯧꯔꯣ꯫ ꯑꯗꯨꯒ ꯍꯥꯟꯅꯗꯒꯤ ꯍꯦꯟꯅ ꯑꯣꯐꯔꯅꯤ ꯍꯧꯖꯤꯛꯅ꯫ ꯑꯩꯒꯤ ꯀꯣꯗ T2M ꯍꯥꯏꯕ ꯀꯣꯗꯁꯦ ꯁꯤꯖꯤꯟꯅꯕꯤꯕ ꯇꯥꯔꯒꯗꯤ ꯔꯨꯄꯤꯁ 269ꯗ 18 ꯃꯟꯠꯁꯀꯤ ꯇꯦꯛꯁꯕꯨꯛ ꯄꯥꯁ ꯐꯪꯒꯅꯤ꯫ ꯁꯤꯗ ꯑꯩꯈꯣꯏꯅ ꯇꯦꯛꯁꯕꯨꯛ ꯄꯥꯁꯁꯦ ꯈ꯭ꯋꯥꯏꯗꯒꯤ ꯃꯌꯥꯝꯅ ꯈ꯭ꯋꯥꯏꯗꯒꯤ ꯔꯤꯀꯃꯦꯟ ꯇꯧꯕ ꯇꯦꯛꯁꯕꯨꯛ ꯄꯥꯁꯁꯦ, ꯃꯟꯂꯤꯒꯤ ꯇꯦꯛꯁꯕꯨꯛ ꯄꯥꯁꯁꯤꯗꯤ ꯂꯩꯕꯤꯔꯨꯔꯅꯨ, ꯑꯗꯨꯗꯤ ꯄꯩꯁꯥ ꯃꯥꯡꯒꯅꯤ, ꯄꯩꯁꯥ ꯌꯥꯝ ꯆꯥꯎꯋꯦ ꯑꯗꯨꯗꯤ꯫ ꯃꯟꯂꯤꯒꯤ ꯃꯍꯨꯠꯇ ꯏꯌꯔꯂꯤ ꯅꯠꯇ꯭ꯔꯒ ꯂꯥꯏꯐ ꯇꯥꯏꯝ ꯄꯥꯁ꯫ ꯏꯌꯔꯂꯤꯁꯤꯅ ꯆꯍꯤ 1ꯒꯤ ꯄꯥꯁꯅꯤ, ꯂꯥꯏꯐ ꯇꯥꯏꯝ ꯄꯥꯁꯁꯤꯅ ꯆꯍꯤ 3ꯒꯤ ꯄꯥꯁꯅꯤ꯫ ꯑꯁꯤꯗ ꯑꯦꯛꯁꯇ꯭ꯔꯥ 50% ꯚꯦꯂꯤꯗꯤꯇꯤ ꯄꯤꯗꯣꯏꯅꯤ꯫ ꯑꯗꯨꯅ ꯍꯧꯖꯤꯛ ꯑꯣꯐꯔ ꯂꯩꯔꯤꯀꯥꯟꯗ ꯂꯩꯍꯧꯔꯣ ꯃꯌꯥꯝ꯫ ꯍꯌꯦꯡꯋꯥꯏ ꯑꯣꯐꯔꯁꯦ ꯍꯦꯛ ꯂꯣꯏꯈꯤꯕ ꯃꯇꯝꯗ ꯇꯦꯛꯁꯕꯨꯛ ꯄꯥꯁꯀꯤ ꯃꯃꯜꯁꯦ ꯇꯥꯡꯈꯠꯈꯤꯅꯤ꯫ ꯑꯗꯣ ꯒꯣꯔꯃꯦꯟ ꯖꯣꯕ ꯈꯨꯗꯤꯡꯃꯛ, ꯑꯩꯈꯣꯏꯅ ꯄꯥꯝꯃꯤꯕ ꯒꯣꯔꯃꯦꯟ ꯖꯣꯕ ꯈꯨꯗꯤꯡꯃꯛ ꯁꯤꯗ ꯁꯔꯆ ꯇꯧꯕꯗ ꯂꯣꯏꯅ ꯐꯪꯒꯅꯤꯀꯣ, ꯇꯦꯁ ꯁꯤꯔꯤꯁꯅꯆꯤꯡꯕ, ꯑꯗꯨꯒ ꯗꯤꯇꯦꯜ ꯑꯟꯁꯔꯁꯨ ꯂꯣꯏꯅ ꯐꯪꯒꯅꯤ꯫ ꯁꯤ ꯀꯥꯟꯅꯕꯁꯦ ꯃꯌꯥꯝ ꯂꯧꯃꯤꯟꯅꯁꯤ꯫ ꯑꯗꯨꯒ ꯃꯌꯥꯝ ꯆꯦꯅꯦꯜ ꯑꯁꯤ SSCꯅꯆꯤꯡꯕ, banking, railway, government job, army, ꯅꯦꯚꯤꯅꯆꯤꯡꯕ government job ꯈꯨꯗꯤꯡꯃꯛꯀꯤ ꯑꯣꯏꯅ ꯄꯥꯎ ꯄꯤꯖꯒꯦ ꯍꯥꯏꯅ ꯃꯌꯥꯝ ꯁꯤꯒꯤ ꯆꯦꯅꯦꯜꯁꯦ ꯍꯥꯡꯖꯕꯅꯤ꯫ ꯍꯥꯟꯅ ꯍꯥꯡꯉꯝꯕ ꯆꯦꯅꯦꯜ ꯒꯣꯔꯃꯦꯟ ꯖꯣꯕ ꯑꯦꯟ ꯇꯦꯛ 2Mꯗꯣ ꯑꯗꯨꯗꯤ ꯍꯦꯛ ꯇꯧꯕꯤꯈ꯭ꯔꯦ, ꯆꯦꯅꯦꯜꯗꯣ ꯗꯤꯁꯑꯦꯕꯜ ꯇꯧꯈ꯭ꯔꯦ꯫ ꯑꯗ ꯑꯅꯧꯕ ꯆꯦꯅꯦꯜꯁꯦ ꯃꯌꯥꯝ ꯈꯪꯕꯤꯗꯕꯁꯨ ꯌꯥꯎꯔꯝꯒꯅꯤ꯫ ꯑꯗꯨ ꯆꯦꯅꯦꯜꯁꯦ ꯊꯤꯕ ꯐꯪꯗ꯭ꯔꯦ ꯀꯥꯏꯅ ꯍꯥꯏꯕ ꯀꯦꯟꯗꯤꯗꯦꯠ ꯃꯌꯥꯝ ꯌꯥꯎꯕꯅꯦ꯫ ꯑꯗꯨꯕꯨ ꯍꯥꯟꯅꯒꯤ ꯆꯦꯅꯦꯜꯒꯤ ꯃꯃꯤꯡꯗꯣ ꯁꯔꯆ ꯇꯧꯕꯗꯁꯨ ꯁꯤꯒꯤ ꯑꯅꯧꯕ ꯆꯦꯅꯦꯜꯗꯤ ꯊꯣꯛꯑꯕꯅꯦ ꯍꯧꯖꯤꯛ꯫ ꯑꯗꯨꯅ ꯁꯤꯒꯤ ꯆꯦꯅꯦꯜꯁꯤꯗ ꯑꯗꯣꯝ ꯑꯗꯣꯝꯅ ꯊꯥꯕꯤꯅꯤꯡꯕ ꯒꯣꯔꯃꯦꯟ ꯖꯣꯕꯇꯨꯒꯤ ꯃꯇꯥꯡꯗ ꯏꯁꯇ꯭ꯔꯦꯇꯦꯖꯤ, ꯄ꯭ꯔꯤꯄꯦꯔꯦꯁꯟꯅꯆꯤꯡꯕ, ꯇꯦꯁ ꯁꯤꯔꯤꯁꯅꯆꯤꯡꯕ ꯂꯥꯏꯔꯤꯛꯁꯤꯡꯒꯤ ꯃꯇꯥꯡꯗꯁꯨ ꯃꯌꯥꯝꯗ ꯂꯣꯏꯅ ꯈꯪꯍꯟꯖꯒꯦ꯫ ꯑꯗꯨꯅ ꯆꯦꯅꯦꯜꯁꯦ ꯁꯕꯁꯀ꯭ꯔꯥꯏꯕ ꯇꯧꯁꯤꯟꯕꯤꯔꯝꯃꯨ꯫ ꯚꯤꯗꯤꯑꯣ ꯃꯤꯁ ꯇꯧꯈꯤꯕ ꯀꯦꯟꯗꯤꯗꯦꯠ ꯌꯥꯎꯏ꯫ ꯑꯗꯣ ꯂꯥꯁ ꯗꯦꯠ ꯃꯌꯥꯗ ꯐꯣꯝ ꯊꯥꯖꯤꯟꯅꯕ ꯍꯣꯠꯅꯕꯗ SSC MTSꯀꯤ ꯐꯣꯝ ꯊꯥꯖꯤꯟꯕꯗ ꯂꯤꯡ ꯌꯥꯗ꯭ꯔꯦ, SSCꯒꯤ ꯋꯦꯕꯁꯥꯏꯠ ꯌꯥꯗ꯭ꯔꯦ ꯍꯥꯏꯗꯣ ꯃꯌꯥꯝ ꯍꯧꯖꯤꯛ ꯐꯅꯌꯥꯝ ꯈꯪꯕꯤꯔꯝꯃꯒꯅꯤ꯫ ꯑꯗꯨꯅ ꯐꯣꯝꯁꯦ ꯊꯥꯕ ꯃꯇꯝꯗ ꯉꯟꯅ ꯚꯤꯗꯤꯑꯣ ꯊꯦꯡꯅꯕꯤꯕ ꯇꯥꯔꯒꯗꯤ ꯌꯥꯔꯤꯃꯈꯩ ꯊꯕꯛ ꯑꯁꯤ ꯉꯟꯅ ꯊꯥꯖꯤꯟꯕꯤꯌꯨ, ꯋꯦꯕꯁꯥꯏꯠ ꯇ꯭ꯔꯥꯐꯤꯛ ꯂꯩꯕꯆꯤꯡꯕꯗꯣ ꯊꯣꯛꯇꯅꯕꯒꯤꯗꯃꯛꯇ꯫ ꯑꯗꯨꯒ ꯃꯌꯥꯝꯅ PDFꯁꯤꯡ ꯍꯥꯏꯕ ꯇꯥꯔꯦ, ꯒꯣꯔꯃꯦꯟ ꯖꯣꯕ ꯊꯥꯕꯒꯤ PDFꯁꯤꯡ ꯄꯥꯝꯕꯤꯕ ꯇꯥꯔꯒꯗꯤ ꯑꯍꯣꯡꯕ ꯃꯃꯟꯗ ꯃꯌꯥꯝꯗ ꯂꯣꯏ ꯄꯤꯖꯒꯦ꯫ SSC, railway ꯑꯃꯗꯤ ꯗꯤꯐꯦꯟꯁꯀꯤ ꯑꯍꯨꯝꯃꯛꯇ ꯂꯣꯏ ꯁꯤꯖꯤꯟꯅꯕ ꯌꯥꯔꯕ, ꯑꯥꯔꯃꯤ ꯑꯣꯏꯒꯦꯔꯥ, ꯔꯦꯜꯋꯦꯒꯤ ꯑꯦꯛꯖꯥꯝ ꯑꯣꯏꯒꯦꯔꯥ, SSC, CGL, CHSLꯅꯆꯤꯡꯕ ꯍꯥꯏꯔꯤꯕ ꯑꯦꯛꯖꯥꯝꯁꯤꯡꯁꯤꯒꯤ ꯑꯣꯏꯅ ꯀꯝꯕꯥꯏꯟ ꯑꯣꯏꯕ ꯂꯥꯏꯔꯤꯛꯁꯤꯡ PDF ꯑꯣꯏꯅ ꯃꯌꯥꯝꯗ ꯄꯤꯖꯒꯦ꯫ ꯔꯨꯄꯤꯁ 199 ꯈꯛꯇ ꯑꯣꯏꯒꯅꯤ ꯁꯤꯒꯤ꯫ ꯑꯗꯨꯒ ꯕꯦꯡꯀꯤꯡꯒꯤ ꯑꯦꯛꯖꯥꯝ ꯍꯥꯏꯕ ꯇꯥꯔꯦ, SBI clerk PO, RRB, LIC insurance, IBPS clerk POꯅꯆꯤꯡꯕ ꯊꯕꯛꯁꯤꯡꯒꯤ ꯑꯣꯏꯕꯒꯤ ꯃꯣꯏꯒꯤ PDFꯀꯤ ꯂꯥꯏꯔꯤꯛꯁꯤꯡꯁꯨ 149ꯗ ꯄꯤꯖꯒꯦ꯫ ꯑꯗꯨꯒ ꯂꯥꯏꯔꯤꯛꯁꯤꯡꯁꯦ ꯂꯥꯏꯔꯤꯛ 9, 10 ꯑꯗꯨꯝ ꯁꯨꯔꯛꯀꯅꯤ꯫ ꯑꯗꯨꯒ ꯀꯃꯥꯏꯅ ꯁꯤꯒꯤ ꯂꯥꯏꯔꯤꯛꯁꯤꯡꯁꯦ ꯐꯪꯒꯅꯤ ꯍꯥꯏꯕ ꯃꯇꯝꯗ, ꯑꯩꯒꯤ ꯇꯦꯂꯦꯒ꯭ꯔꯥꯝꯗ ꯄꯔꯁꯣꯅꯦꯜꯂꯤ ꯇꯦꯛꯁ ꯇꯧꯕꯤꯔꯛꯎ꯫ ꯑꯗꯨꯒ ꯄꯦꯃꯦꯟ ꯇꯧꯔꯕ ꯃꯇꯨꯡꯗ ꯇꯦꯂꯦꯒ꯭ꯔꯥꯝꯒꯤ ꯊ꯭ꯔꯨꯗ, PDFꯀꯤ ꯊ꯭ꯔꯨꯗ ꯃꯌꯥꯝꯗꯣ ꯂꯣꯏꯅ ꯐꯪꯍꯟꯖꯒꯦ꯫ ꯑꯗꯨꯒ ꯁꯤꯗ ꯐꯪꯒꯗꯧꯔꯤꯕ ꯂꯥꯏꯔꯤꯛꯁꯤꯡꯁꯦ ꯀꯔꯤ ꯀꯔꯤ ꯂꯥꯏꯔꯤꯛꯅꯣ ꯍꯥꯏꯕꯗꯨ ꯃꯌꯥꯝꯗ ꯑꯩ ꯍꯥꯏꯐꯦꯠ ꯎꯠꯆꯔꯝꯒꯦ꯫ ꯍꯧꯖꯤꯛ SSCꯒꯤ ꯑꯣꯏꯅ SSC general awareness, ꯁꯤꯗ history, geography, polity, economics, physics, chemistry, bioꯅꯆꯤꯡꯕ ꯒꯣꯔꯃꯦꯟ ꯖꯣꯕꯀ ꯃꯔꯤ ꯂꯩꯅꯕ ꯇꯣꯄꯤꯛꯁꯤꯡ ꯂꯣꯏꯅ ꯐꯪꯒꯅꯤ ꯁꯤꯒꯤ ꯂꯥꯏꯔꯤꯛꯁꯤꯗ꯫ ꯑꯗꯨꯒ ꯑꯦꯗꯚꯥꯟꯁ ꯃꯦꯠ, ꯑꯦꯗꯚꯥꯟꯁ ꯃꯦꯠꯁꯦ SSCꯒꯤꯅ ꯃꯔꯨꯑꯣꯏꯅ SSCꯅ ꯂꯧꯕ ꯊꯕꯛ ꯈꯨꯗꯤꯡꯃꯛꯇ ꯂꯣꯏꯅ ꯍꯪꯕꯅꯤ ꯑꯦꯗꯚꯥꯟꯁ ꯃꯦꯠꯁꯦ꯫ ꯑꯦꯗꯚꯥꯟꯁ ꯃꯦꯠꯀꯤ ꯂꯥꯏꯔꯤꯛꯁꯤꯁꯨ ꯃꯌꯥꯝꯗ ꯑꯩ ꯁꯄ꯭ꯂꯥꯏ ꯇꯧꯖꯒꯦ꯫ ꯑꯗꯨꯒ SSCꯒꯤ ꯑꯣꯏꯅ SSC arithmetic, ꯑꯦꯔꯤꯠꯃꯦꯇꯤꯛꯀꯤ ꯄꯣꯔꯁꯟꯒꯤ ꯂꯥꯏꯔꯤꯛꯁꯨ ꯃꯌꯥꯝ ꯑꯩꯉꯣꯟꯗ ꯂꯩꯔꯦ꯫ ꯑꯗꯨꯒ SSCꯒꯤ ꯑꯣꯏꯅ ꯇꯣꯄꯤꯛ ꯋꯥꯏꯁꯀꯤ, ꯆꯦꯞꯇꯔ ꯋꯥꯏꯁꯀꯤ ꯗꯤꯇꯦꯜ ꯁꯣꯂꯨꯁꯟꯒ ꯂꯣꯏꯅꯅ ꯔꯥꯀꯦꯁ ꯌꯥꯗꯕꯀꯤ ꯂꯥꯏꯔꯤꯛꯁꯨ ꯁꯤꯒꯤ ꯑꯣꯐꯔꯁꯤꯗꯤ ꯌꯥꯎꯒꯅꯤ꯫ ꯑꯗꯨꯒ ꯔꯤꯖꯅꯤꯡꯒꯤ ꯈ꯭ꯋꯥꯏꯗꯒꯤ ꯕꯦꯁ ꯑꯣꯏꯕ ꯂꯥꯏꯔꯤꯛꯁꯤꯡ, ꯗꯥꯛꯇꯔ ꯑꯥꯔꯀꯦꯁ ꯑꯒꯔꯋꯥꯜꯅ ꯏꯕ ꯂꯥꯏꯔꯤꯛ ꯑꯃꯗꯤ ꯔꯥꯀꯦꯁ ꯌꯥꯗꯕꯅ ꯏꯕ ꯂꯥꯏꯔꯤꯛꯁꯤꯁꯨ ꯑꯁꯤꯒꯤ ꯑꯣꯐꯔꯁꯤꯗꯤ ꯌꯥꯎꯔꯦ꯫ ꯑꯗꯨꯒ ꯍꯧꯖꯤꯛꯇꯤ SSC CHSL ꯑꯃꯗꯤ CGLꯗ ꯀꯝꯄ꯭ꯌꯨꯇꯔ ꯑꯦꯋꯥꯔꯅꯦꯁꯁꯦ ꯀꯝꯄꯜꯁꯔꯤ ꯑꯣꯏꯅ ꯍꯪꯉꯦ꯫ ꯑꯗꯨꯅ ꯀꯝꯄ꯭ꯌꯨꯇꯔ ꯑꯦꯋꯥꯔꯅꯦꯁꯀꯤ ꯈ꯭ꯋꯥꯏꯗꯒꯤ ꯐꯕ ꯂꯥꯏꯔꯤꯛ, ꯑꯔꯤꯍꯦꯟꯒꯤ ꯏꯗꯤꯁꯟ ꯀꯝꯄ꯭ꯌꯨꯇꯔ ꯑꯦꯋꯥꯔꯅꯦꯁꯀꯤ ꯁꯤꯒꯤ ꯂꯥꯏꯔꯤꯛꯁꯤꯁꯨ ꯃꯌꯥꯝꯗ ꯁꯄ꯭ꯂꯥꯏ ꯇꯧꯕꯗ ꯌꯥꯎꯖꯒꯅꯤ꯫ ꯑꯗꯣ ꯃꯌꯥꯝꯅ ꯆꯦꯅꯦꯜꯁꯤ ꯅꯧꯅ ꯊꯦꯡꯅꯕꯤꯕ ꯑꯣꯏꯔꯗꯤ ꯁꯕꯁꯀ꯭ꯔꯥꯏꯕ ꯇꯧꯁꯤꯟꯕꯤꯔꯝꯃꯨ꯫ ꯒꯣꯔꯃꯦꯟ ꯖꯣꯕꯀ ꯃꯔꯤ ꯂꯩꯅꯕ ꯚꯤꯗꯤꯑꯣꯁꯤꯡ ꯁꯤꯒꯤ ꯆꯦꯅꯦꯜꯁꯤꯗ ꯃꯌꯥꯝꯗꯒꯤ ꯍꯥꯟꯅ ꯉꯟꯅ ꯑꯥꯔꯂꯤ ꯑꯣꯏꯅ ꯐꯪꯒꯅꯤ꯫ ꯑꯗꯨꯒ ꯃꯌꯥꯝꯅ ꯊꯥꯅꯤꯡꯕ ꯒꯣꯔꯃꯦꯟ ꯖꯣꯕꯀꯤ ꯃꯇꯥꯡ, ꯑꯗꯨꯒ ꯇꯦꯁ ꯁꯤꯔꯤꯁꯁꯦ ꯀꯃꯥꯏꯅ ꯂꯩꯒꯅꯤ ꯍꯥꯏꯕꯒꯤ ꯃꯇꯥꯡ ꯈꯪꯗꯕ ꯑꯣꯏꯔꯒꯁꯨ ꯀꯃꯦꯟ ꯁꯦꯛꯁꯟꯗ ꯍꯥꯏꯕꯤꯔꯛꯎ, ꯑꯩ ꯃꯌꯥꯝꯗ ꯒꯥꯏꯗ ꯇꯧꯖꯒꯦ꯫ ꯑꯗꯨꯒ PDFꯁꯤꯡꯁꯦ PDF ꯑꯣꯏꯅ ꯄꯥꯝꯕꯤꯕ ꯇꯥꯔꯒꯁꯨ ꯀꯃꯦꯟ ꯁꯦꯛꯁꯟꯗ ꯍꯥꯏꯕꯤꯔꯝꯃꯨ꯫ ꯃꯌꯥꯝꯒꯤꯗꯃꯛꯇ ꯁꯦꯕꯥ ꯇꯧꯖꯒꯦ꯫ ꯉꯁꯤꯒꯤ ꯑꯣꯏꯅꯗꯤ ꯃꯇꯥꯡꯁꯤꯗ ꯚꯤꯗꯤꯑꯣꯁꯤ ꯇꯦꯟꯁꯤꯟꯖꯒꯦ꯫ Thank you.